ꯊꯣꯛꯂꯛꯑꯦ ꯍꯣꯏ ꯀ꯭ꯔꯤꯀꯦꯠ ꯌꯦꯡꯕ ꯆꯠꯇꯧꯔꯦ ꯁꯤꯅꯥꯎ ꯃꯌꯥꯝ ꯒꯨꯗ ꯑꯥꯐꯇꯔꯅꯨꯟ ꯁꯤꯅꯥꯎ ꯃꯌꯥꯝ ꯑꯩꯈꯣꯏ ꯍꯧꯖꯤꯛ ꯂꯪꯊꯕꯥꯜꯗ ꯀ꯭ꯔꯤꯀꯦꯠ ꯌꯦꯡ ꯆꯠꯀꯦꯅ ꯇꯧꯔꯤ ꯑꯩꯈꯣꯏꯒꯤ ꯄ꯭ꯔꯦꯛꯇꯤꯁꯀꯤ ꯀ꯭ꯔꯤꯀꯦꯠ ꯍꯥꯏꯇꯥꯔꯦꯅꯦ ꯂꯪꯊꯕꯥꯜꯗ ꯌꯦꯡ ꯆꯠꯀꯦꯅ ꯑꯩꯈꯣꯏ ꯍꯥꯏꯇꯥꯔꯦ ꯑꯩꯈꯣꯏ ꯑꯗꯨꯝ ꯕ꯭ꯔꯗꯔꯁ ꯉꯥꯛꯇꯅꯤ ꯁꯤꯅꯥꯎꯅꯤ ꯁꯤꯅꯥꯎ ꯃꯌꯥꯝ ꯆꯠꯀꯦꯅ ꯇꯧꯔꯤ ꯑꯩꯈꯣꯏ ꯁꯨꯝ ꯃꯐꯝꯗ ꯍꯥꯏꯇꯥꯔꯦ ꯑꯗꯨꯝ ꯍꯧꯖꯤꯛ ꯂꯩꯖꯔꯤꯁꯦ ꯑꯩꯈꯣꯏ ꯌꯥꯗ ꯍꯣꯔꯦꯟ ꯑꯃꯨꯛ ꯑꯩꯈꯣꯏ ꯆꯠꯇꯧꯕ ꯖꯒꯥ ꯀ꯭ꯔꯤꯀꯦꯠ ꯃꯐꯝ ꯁꯥꯟꯅꯕ ꯃꯐꯝꯗꯨ ꯌꯧꯔꯀꯥꯟꯗ ꯑꯃꯨꯛ ꯚꯤꯗꯤꯑꯣꯁꯤ ꯃꯈꯥ ꯆꯠꯊꯔꯛꯀꯦ ꯁꯤꯅꯥꯎ ꯃꯌꯥꯝ ꯑꯩꯈꯣꯏ ꯍꯧꯖꯤꯛ ꯂꯝꯕꯤꯗ ꯆꯠꯂꯤ ꯂꯪꯊꯕꯥꯜꯗ ꯀ꯭ꯔꯤꯀꯦꯠ ꯄ꯭ꯔꯦꯛꯇꯤꯁꯀꯤ ꯀ꯭ꯔꯤꯀꯦꯠ ꯑꯃ ꯁꯤꯜꯂꯤ ꯑꯗꯨ ꯌꯦꯡꯕ ꯆꯠꯅꯔꯤ ꯁꯤꯅꯥꯎ ꯃꯌꯥꯝ ꯍꯣꯔꯦꯟ ꯃꯐꯝ ꯖꯒꯥꯗꯨ ꯌꯧꯔꯀꯥꯟꯗ ꯑꯗꯨꯝ ꯑꯞꯗꯦꯠ ꯑꯃꯨꯛ ꯇꯧꯖꯔꯛꯀꯦ ꯍꯧꯖꯤꯛ ꯁꯥꯃꯔꯣꯛ ꯑꯩꯈꯣꯏ ꯆꯠꯆꯔꯤꯁꯤ ꯃꯌꯥꯏ ꯂꯝꯕꯤꯗ ꯃꯌꯥꯏ ꯂꯝꯕꯤ ꯊꯧꯒꯦ ꯇꯧꯕꯅꯤꯗ ꯃꯌꯥꯏ ꯂꯝꯕꯤꯒꯤ ꯊꯥꯏꯅ ꯑꯗꯨꯝ ꯅꯍꯥꯟꯋꯥꯏ ꯃꯃꯤꯡ ꯆꯠꯈꯤꯕ ꯃꯆꯨ ꯍꯣꯜ ꯂꯩꯔꯦ ꯁꯤꯗ ꯃꯆꯨ ꯍꯣꯜ ꯂꯩ ꯃꯌꯥꯝ ꯑꯩꯈꯣꯏꯅ ꯆꯠꯆꯔꯤꯁꯤꯅ ꯃꯌꯥꯏ ꯂꯝꯕꯤ ꯍꯤꯌꯥꯡꯊꯥꯡ ꯌꯧꯔꯛꯑꯦ ꯍꯤꯌꯥꯡꯊꯥꯡ ꯂꯩꯔꯅꯤ ꯁꯤꯗ ꯍꯤꯌꯥꯡꯊꯥꯡꯒꯤ ꯊꯣꯡ ꯑꯩꯈꯣꯏꯒꯤ ꯅꯍꯥꯟꯋꯥꯏ ꯍꯤꯌꯥꯡꯊꯥꯡ ꯕꯣꯔ ꯂꯥꯏ ꯈꯨꯔꯨꯝꯕꯒ ꯌꯥꯝ ꯆꯠꯅꯕ ꯗꯨꯔꯒꯥ ꯄꯨꯖꯥꯒꯤ ꯌꯥꯝ ꯅꯨꯡꯉꯥꯏꯕ ꯖꯒꯥ ꯃꯐꯝ ꯑꯃꯅꯤ ꯁꯤꯁꯤꯅ ꯑꯩꯈꯣꯏꯒꯤ ꯍꯤꯌꯥꯡꯊꯥꯡ ꯆꯩꯔꯥꯎ ꯆꯤꯡ ꯀꯥꯐꯝꯅꯦ ꯆꯩꯔꯥꯎ ꯆꯤꯡ ꯀꯥꯗꯣꯏꯅꯤꯅ ꯑꯩꯈꯣꯏ ꯍꯧꯖꯤꯛ ꯂꯪꯊꯕꯥꯜ ꯄꯕ꯭ꯂꯤꯛ ꯒ꯭ꯔꯥꯎꯟ ꯌꯧꯁꯜꯂꯛꯑꯦ ꯃꯃꯥꯡꯗ ꯊꯧꯔꯤꯁꯤꯁꯨ ꯑꯩꯈꯣꯏ ꯀ꯭ꯔꯤꯀꯦꯠꯄꯨ ꯄꯥꯝꯖꯗꯅ ꯑꯥꯔꯇꯤꯁꯀꯤꯅꯤꯅ ꯌꯦꯡꯅꯤꯡꯗꯅ ꯇꯥꯡꯅ ꯐꯪꯕ ꯇꯟꯖꯥꯅꯤꯅ ꯌꯦꯡꯕ ꯂꯥꯛꯄ ꯃꯥꯜꯂꯤ ꯂꯥꯟꯒ ꯂꯩꯕꯁꯤꯗ ꯃꯇꯝ ꯂꯦꯟꯐꯝ ꯈꯪꯗꯗꯅ ꯑꯩꯈꯣꯏ ꯌꯧꯁꯜꯂꯛꯑꯦ ꯁꯤꯗ ꯂꯩꯔꯦ ꯁ꯭ꯇꯥꯔꯁꯤꯡꯗꯤ ꯑꯥꯔꯇꯤꯁꯁꯤꯡ ꯑꯝꯇ ꯂꯥꯛꯇ ꯃꯥꯜꯂꯦ ꯑꯃꯗꯤ ꯍꯧꯅꯦꯅ ꯍꯥꯏꯕꯅꯦ ꯑꯗꯣ ꯑꯁꯤꯗ ꯂꯩꯔꯝꯕꯁꯨ ꯌꯥꯏ ꯃꯌꯥꯝ ꯌꯧꯁꯟꯖꯔꯦ ꯑꯩꯈꯣꯏ ꯍꯣꯏꯔꯣꯡꯅꯤꯗ ꯇꯥꯍꯧꯒꯦ ꯇꯧꯋꯦ ꯍꯧꯖꯤꯛ ꯀꯩꯅꯣꯗꯤ ꯂꯥꯛꯇ꯭ꯔꯤꯕ ꯃꯥꯜꯂꯦ ꯑꯥꯔꯇꯤꯁ ꯂꯥꯛꯑꯕ꯭ꯔꯥ ꯑꯩꯈꯣꯏ ꯆꯦꯛ ꯂꯥꯏ ꯈꯔꯗꯤ ꯃꯅꯨꯡ ꯂꯩ ꯕ꯭ꯂꯨ ꯕꯦꯟ ꯄꯥꯔꯤ ꯕꯦꯟ ꯑꯣ ꯁꯤꯗ ꯂꯣꯏ ꯂꯩꯔꯦ ꯃꯣꯏ ꯄ꯭ꯔꯦꯛꯇꯤꯁ ꯇꯧꯔꯤ ꯃꯥꯜꯂꯦ ꯍꯣꯔꯦꯟ ꯄꯨꯡꯗꯤ ꯈꯔ ꯊꯦꯡꯅ ꯍꯧꯗꯧ ꯃꯥꯜꯂꯦ ꯃꯣꯏꯒꯤꯁꯦ ꯃꯤ ꯑꯇꯩ ꯀꯩꯁꯨ ꯂꯥꯛꯄ ꯂꯩꯇ꯭ꯔꯤ ꯑꯇꯩꯗꯤ ꯀꯅꯥ ꯀꯅꯥ ꯃꯁꯛ ꯈꯪꯕ ꯌꯥꯎꯕꯅꯤ ꯌꯦꯡꯁꯤꯔꯥ ꯈꯪꯗꯦ ꯑꯩꯈꯣꯏꯁꯦ ꯕꯣꯅꯤ ꯂꯥꯛꯑꯦꯀꯣ ꯕꯣꯅꯤꯅ ꯍꯧꯖꯤꯛ ꯁꯤꯗ ꯕꯦꯇꯤꯡ ꯇꯧꯔꯤꯁꯦ ꯌꯦꯜꯂꯣ ꯍꯦꯠ ꯎꯄꯤꯁꯦ ꯈꯥꯕ ꯂꯥꯛꯏ ꯀꯦꯅꯦꯗꯤ ꯈꯨꯃꯟ ꯂꯥꯛꯏ ꯄꯣꯏꯔꯩ ꯊꯣꯛꯁꯝ ꯂꯥꯛꯏ ꯁꯗꯥꯅꯟꯗ ꯂꯥꯛꯏ ꯑꯇꯩꯗꯣ ꯌꯦꯡꯈꯤꯒꯦ ꯍꯧꯗꯣꯔꯦꯀꯣ ꯏꯆꯤꯟ ꯏꯅꯥꯎ ꯃꯌꯥꯝ ꯃꯣꯏ ꯇꯣꯁ ꯇꯧꯔꯤ ꯀꯅꯥꯅ ꯍꯥꯟꯅ ꯕꯦꯇꯤꯡ ꯇꯧꯕ ꯀꯅꯥꯅ ꯕꯣꯂꯤꯡ ꯇꯧꯕ ꯌꯦꯡꯅꯔꯤ ꯍꯧꯖꯤꯛ ꯄꯥꯔꯤ ꯕꯦꯟꯅ ꯕꯦꯇꯤꯡ ꯇꯧꯗꯣꯔꯦꯀꯣ ꯑꯗꯨꯒ ꯕ꯭ꯂꯨ ꯕꯦꯟꯅ ꯍꯥꯟꯅ ꯕꯣꯜ ꯇꯥꯔꯤ ꯑꯩꯈꯣꯏ ꯐꯤꯜ ꯆꯦꯛ ꯇꯧꯅꯔꯤ ꯍꯧꯗꯣꯔꯦ ꯑꯗꯨꯒ ꯑꯩꯈꯣꯏꯒꯤ ꯕ꯭ꯂꯨ ꯕꯦꯟꯒꯤ ꯍꯥꯟꯅ ꯎꯠꯆꯔꯛꯀꯦ ꯁꯣꯝ ꯅꯥꯀꯟꯁꯤꯅ ꯕ꯭ꯂꯨ ꯕꯦꯟꯅꯤ ꯁꯣꯝ ꯅꯥꯀꯟꯒꯤ ꯋꯥꯏꯠ ꯁꯔꯠꯁꯤꯅ ꯄꯥꯔꯤ ꯕꯦꯟ ꯍꯥꯟꯅ ꯕꯦꯇꯤꯡ ꯇꯧꯗꯣꯔꯤꯕꯅꯤ ꯌꯦꯡꯁꯤ ꯃꯣꯏ ꯀꯔꯤ ꯍꯧꯗꯧꯔꯕ ꯃꯥꯜꯂꯦ ꯃꯣꯏ ꯑꯝꯄꯤꯌꯔ ꯆꯦꯛ ꯇꯧꯅꯔꯤꯕ ꯃꯥꯜꯂꯦ ꯕꯣꯅꯤꯅꯤꯀꯣ ꯁꯤꯗ ꯌꯦꯜꯂꯣ ꯍꯦꯠ ꯑꯃ ꯂꯤꯠꯂꯒ ꯂꯩꯔꯤꯁꯦ ꯃꯌꯥꯝꯗ ꯑꯩꯈꯣꯏꯒꯤ ꯄ꯭ꯂꯦ ꯃꯦꯀꯔ ꯍꯥꯏꯒꯗ꯭ꯔꯥ
ꯑꯗꯨꯒꯤ ꯊꯧꯗꯥꯡ ꯄꯨꯔꯤꯕ ꯃꯐꯝ ꯇꯥꯛꯏꯁꯦ ꯑꯗꯨꯒ ꯃꯅꯤꯡꯗ ꯂꯩꯕ ꯅꯝꯕꯔ 10 ꯂꯤꯠꯄꯁꯤꯅ ꯁꯗꯥꯅꯟꯗꯅꯤ ꯑꯃꯣꯝ ꯁꯗꯥꯅꯟꯗ ꯑꯩꯈꯣꯏ ꯒꯦꯝ ꯍꯧꯔꯦ ꯌꯦꯡꯃꯤꯟꯅꯁꯤ ꯑꯗꯨꯝ ꯁꯗꯥꯅꯟꯗꯒ ꯕꯣꯅꯤꯒ ꯄꯨꯂꯞ ꯄꯨꯜꯂꯦ ꯀꯦꯅꯦꯗꯤꯁꯨ ꯃꯣꯏꯒ ꯄꯨꯂꯞ ꯄꯨꯜꯂꯦ ꯕ꯭ꯂꯨ ꯕꯦꯟꯗ ꯕꯣꯅꯤꯁꯦ ꯃꯑꯣꯡ ꯌꯥꯝ ꯃꯥꯟꯕꯅꯦ ꯇꯧꯔꯤꯁꯦ Mari Bengi, Ojo, over Mari Loibada, Total and Puritoy.
सी स्पीकर से कोई पूरा के आओ रन सोने लारो साइड कोई नुआई ना तो रगे सही कोई फसल हो आओ मखल सुने तुम तो रगे मथंग मेसना सोते यावन करो over ni palo beda hoju ji pari be na lori badan 69 wicket ama siraga blue band की पार्टी ने कोई लोई बोक ले जगे ना खन मने तो हन बता रहे कोई हैरान को तुम तंग काप्सलू भी सिना पारी बैंड की na hàng ngồi tung thùng ấy chứ này hàng thùng lùi mới rất khăng tiền thôi chứ cái kiểu gì với ngã chưa tá không rong ba hảo rong ba